Здравствуйте, здравствуйте. ꯁꯤ ꯁꯒꯣꯜꯁꯦ ꯑꯩꯅ ꯊꯧꯗꯣꯏꯁꯦ꯫ ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯃꯌꯥꯝꯗ ꯕ꯭ꯂꯣꯒ ꯑꯃ ꯈꯨꯗꯣꯜ ꯇꯝꯖꯒꯦ꯫ ꯑꯩꯅ ꯉꯁꯤ ꯁꯦꯝꯗꯣꯔꯤꯕ ꯕ꯭ꯂꯣꯒꯁꯦ ꯍꯣꯔꯁ ꯔꯥꯏꯗꯤꯡꯒꯤꯅꯦꯕꯀꯣ, ꯁꯒꯣꯜ ꯇꯣꯡꯕꯒꯤ, ꯊꯧꯕꯒꯤ ꯃꯇꯥꯡꯅꯦꯕ꯫ ꯑꯗꯣ ꯁꯤꯗ ꯑꯩꯅ ꯂꯩꯔꯤꯕ ꯁꯤꯇꯤꯁꯤꯗꯁꯨ ꯍꯣꯔꯁ ꯔꯥꯏꯗꯤꯡ ꯀ꯭ꯂꯕ ꯂꯩꯌꯦꯕꯀꯣ꯫ ꯑꯗꯨꯒ ꯑꯩꯒꯤ ꯏꯃꯥꯟꯅꯕ ꯄ꯭ꯔꯇꯤꯛ, ꯑꯗꯒꯤ ꯄꯨꯁꯞ, ꯀꯦꯟꯗꯤ, ꯁꯦꯟꯗꯤ, ꯑꯩꯈꯣꯏ ꯃꯌꯥꯝ ꯆꯠꯂꯒ, ꯑꯩꯈꯣꯏ ꯇꯔꯨꯛ ꯇꯔꯦꯠ ꯆꯠꯂꯦꯅ꯫ ꯑꯗꯣ ꯁꯃꯔꯖꯤꯠꯇꯤ ꯃꯥꯗꯤ ꯂꯩꯍꯧꯔꯦꯕ꯫ ꯍꯧꯖꯤꯛ ꯍꯧꯖꯤꯛ ꯃꯐꯝꯁꯦ, ꯑꯩꯅ ꯂꯩꯔꯤꯕ ꯃꯐꯝꯁꯦ ꯁꯤꯗ ꯂꯩꯔꯤꯅꯦꯕꯀꯣ꯫ ꯁꯒꯣꯜ ꯇꯣꯡꯐꯝꯅꯦ꯫ ꯃꯅꯤꯡꯗ ꯎꯔꯤꯕꯁꯤꯡꯁꯦ ꯁꯒꯣꯜ ꯂꯩꯐꯝꯅꯦꯕ ꯃꯣꯏꯁꯦ꯫ ꯑꯗꯣ ꯑꯩꯁꯨ ꯑꯍꯥꯟꯕꯅꯦꯕ ꯁꯤ ꯃꯐꯝꯁꯤꯗ ꯁꯨꯃꯥꯏꯅ ꯁꯒꯣꯜ ꯍꯣꯔꯁ ꯔꯥꯏꯗꯤꯡꯒꯤ ꯂꯥꯛꯏꯁꯦ꯫ ꯑꯗꯣ ꯑꯩ ꯁꯒꯣꯜ ꯊꯧꯕ ꯈꯔ ꯈꯔ ꯍꯩ, ꯑꯗꯣ ꯄꯥꯝꯁꯨ ꯌꯥꯝ ꯄꯥꯝꯖꯩꯑꯕ, ꯑꯗꯨꯝꯕ ꯁꯒꯣꯜ ꯊꯧꯕꯒꯤ ꯐꯦꯟꯁꯅꯦꯕ ꯑꯩꯁꯦ꯫ ꯑꯗꯣ ꯃꯣꯏꯁꯤꯒꯤ ꯍꯣꯔꯁ ꯔꯥꯏꯗꯤꯡꯒꯤ ꯀ꯭ꯂꯕꯁꯦ ꯁꯤ ꯀꯃꯥꯏꯅ ꯇꯧꯒꯦ, ꯑꯗꯒꯤ ꯑꯩꯈꯣꯏꯁꯨ ꯊꯧꯔꯛꯇꯣꯏꯅꯦꯕꯀꯣ, ꯁꯒꯣꯜ ꯇꯣꯡꯉꯛꯀꯦꯕ꯫ ꯑꯗꯣ ꯂꯣꯏꯐꯥꯎ ꯌꯦꯡꯕꯤꯌꯨ ꯑꯩꯒꯤ ꯕ꯭ꯂꯣꯒꯁꯦ꯫ ꯑꯗꯨꯒ ꯑꯩ ꯁꯤ ꯃꯌꯥꯝꯁꯦ ꯃꯅꯨꯡ ꯆꯪꯉ ꯆꯪꯉꯒ ꯑꯩ ꯎꯠꯆꯔꯛꯀꯦ ꯃꯌꯥꯝ꯫ ꯑꯁꯤ ꯃꯐꯝꯁꯦ ꯌꯥꯝꯅ ꯄꯤꯛꯇꯧꯕ ꯃꯥꯜꯂꯦꯕ, ꯑꯩꯁꯨ ꯌꯥꯝꯅ ꯆꯠꯅꯤꯡꯕꯗꯤ ꯐꯥꯎꯈꯤꯗꯦꯕ꯫ ꯑꯗꯣ ꯑꯩꯒꯤꯗꯤ ꯕ꯭ꯂꯣꯒꯀꯤ ꯁꯦꯝꯕꯒꯤ ꯁꯨꯝ ꯆꯠꯅꯤꯡꯕ, ꯑꯗꯣ ꯁꯃꯔꯖꯤꯠꯁꯨ ꯂꯥꯛꯇ꯭ꯔꯤꯗꯣ ꯌꯥꯝ ꯅꯨꯡꯉꯥꯏꯇꯧ ꯃꯥꯟꯗꯕꯗꯣ, ꯑꯗꯒꯤ ꯏꯪꯁꯨ ꯏꯪꯕꯅꯤꯅ ꯍꯧꯒꯠꯂ ꯆꯠꯄꯗꯣ ꯇꯟꯕꯩꯅꯦꯕ, ꯈꯪꯕ꯭ꯔꯥ? ꯑꯗꯣ ꯉꯁꯤꯁꯦ ꯁꯟꯗꯦꯅꯦꯕ, ꯑꯗꯨꯅ ꯏꯃꯥꯟꯅꯕꯁꯤꯡ ꯑꯩꯈꯣꯏ ꯑꯗꯨꯝ ꯂꯥꯛꯑꯦ ꯁꯤꯗ꯫ ꯁꯤ ꯃꯐꯝꯁꯦ ꯌꯥꯝꯅ ꯆꯥꯎꯋꯦ, ꯑꯩ ꯐꯖꯅ ꯎꯠꯆꯔꯛꯀꯦ꯫ ꯍꯧꯖꯤꯛ ꯁꯣꯝꯗꯗꯤ ꯁꯒꯣꯜ ꯊꯝꯗ꯭ꯔꯦꯕ, ꯃꯣꯏ ꯁꯤ ꯃꯅꯨꯡꯗ ꯃꯦꯟ ꯒꯦꯠ ꯑꯃ ꯂꯩꯔꯤꯕꯀꯣ꯫ ꯑꯁꯤꯗ, ꯑꯗꯨꯒ ꯁꯤ ꯃꯅꯨꯡꯗ ꯔꯦꯁꯇꯨꯔꯥꯟꯁꯨ ꯂꯩ, ꯃꯣꯏ ꯁꯤꯗ ꯑꯃ ꯊꯥꯏ, ꯁꯤꯗ ꯔꯦꯁꯇꯨꯔꯥꯟ ꯑꯅ꯫ ꯁꯤ ꯃꯅꯨꯡꯁꯤꯗ ꯁꯒꯣꯜ ꯀꯩꯀꯥ ꯂꯣꯏꯅ ꯂꯩꯌꯦꯅ ꯍꯥꯏ꯫ ꯑꯩ ꯄꯨꯂꯞ ꯎꯠꯆꯔꯒꯦ, ꯃꯅꯨꯡ ꯃꯅꯨꯡ ꯆꯪꯉ ꯆꯪꯉ꯫ ꯖꯒꯥꯗꯤ ꯌꯥꯝ ꯆꯥꯎꯋꯦ ꯁꯤꯗꯤ꯫ ꯑꯁꯤꯗ ꯂꯥꯛꯏꯕ ꯃꯌꯥꯝꯁꯦ ꯑꯩꯒꯤ ꯏꯃꯥꯟꯅꯕ ꯉꯥꯛꯇꯅꯦ꯫ ꯄꯨꯁꯞ, ꯁꯦꯟꯗꯤ, ꯀꯦꯟꯗꯤ, ꯄ꯭ꯔꯚꯥꯠ, ꯑꯗꯒꯤ ꯄ꯭ꯔꯇꯤꯛ꯫ ꯑꯗꯣ ꯑꯁꯤꯒꯤ ꯃꯐꯝꯁꯦ ꯖꯪꯒꯜꯁꯨ ꯂꯩꯌꯦꯕ, ꯌꯥꯝ ꯆꯥꯎꯋꯦꯕ ꯃꯐꯝꯁꯦ꯫ ꯆꯥꯎꯕ ꯍꯥꯏꯁꯤ ꯄꯥꯛ ꯆꯥꯎꯔꯦꯅꯦ꯫ ꯑꯩꯈꯣꯏꯔꯣꯝꯒꯤ ꯀꯪꯂꯥꯗꯣ ꯑꯗꯨꯒꯤ ꯁ꯭ꯇꯥꯏꯜꯗꯨꯃꯛ ꯆꯥꯎꯔꯝꯗꯧ ꯃꯥꯜꯂꯦ꯫ ꯁꯤꯗ ꯑꯩꯈꯣꯏꯒꯤ ꯏꯁꯤꯡꯁꯨ ꯂꯩꯔꯦ, ꯍꯧꯖꯤꯛ ꯎꯟ ꯇꯥꯕꯅꯤꯅ ꯏꯁꯤꯡꯗꯣ ꯐꯝꯖꯜꯂꯦꯕ꯫ ꯑꯗꯒꯤ ꯔꯦꯁꯇꯨꯔꯥꯟ ꯑꯆꯧꯕ ꯂꯩꯔꯦꯀꯣ, ꯃꯥꯏ ꯃꯥꯏꯒꯤ ꯔꯨꯝꯒ ꯂꯧꯔꯒ ꯄꯣꯊꯥꯕ ꯌꯥꯕ꯫ ꯁꯤ ꯔꯦꯁꯇꯨꯔꯥꯟ ꯑꯥꯗꯩꯁꯤꯅꯦꯕ, ꯑꯥꯗ ꯂꯩꯔꯤꯁꯦ꯫ ꯁꯤꯁꯤꯅ ꯔꯦꯁꯇꯨꯔꯥꯟꯅꯦ꯫ ꯑꯗꯨꯒ ꯁꯨꯃꯥꯏꯅ ꯑꯉꯥꯡ ꯃꯆꯥꯒꯤ ꯊꯧꯕ ꯍꯩꯇꯕꯒꯤꯅ ꯁꯨꯃꯥꯏꯅ ꯄꯨꯕꯤꯗꯣꯏꯅꯦꯕꯀꯣ꯫ ꯊꯧꯕ ꯍꯩꯔꯒꯅ ꯖꯪꯒꯜ ꯃꯅꯨꯡꯗ ꯆꯪꯉꯒ ꯑꯩꯈꯣꯏꯒꯤ ꯃꯤ, ꯃꯣꯏꯒꯤ ꯃꯤ ꯂꯩꯌꯦꯕꯀꯣ, ꯑꯍꯩꯕꯁꯤꯡꯗꯣ, ꯃꯣꯏꯅ ꯃꯃꯥꯡ ꯊꯥꯡꯉꯒ ꯑꯩꯈꯣꯏ ꯃꯔꯤ ꯃꯉꯥꯅꯒ ꯇꯨꯡꯗ ꯁꯨꯝ ꯁꯒꯣꯜ ꯑꯃꯃꯝꯒ ꯊꯧꯔꯒ ꯂꯥꯛꯇꯣꯏꯅꯦꯕ꯫ ꯑꯗꯨꯝꯕ ꯃꯐꯝꯗꯨꯅ ꯑꯥꯗ ꯂꯩ꯫ ꯑꯗꯣ ꯑꯩ ꯋꯥ ꯉꯥꯡꯕꯁꯦ ꯏꯪꯉꯦ꯫ ꯁꯤ ꯑꯉꯥꯡ ꯌꯦꯡꯖꯩꯁꯦ ꯑꯩꯉꯣꯟꯗ꯫ ꯑꯁ, ꯑꯁ, ꯑꯁ꯫ ꯇꯝ, ꯌꯦꯁ꯫ ꯑꯍꯥ꯫ उधर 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 जानवर सब हैं, मतलब ꯑꯠꯆꯥ꯫ ꯑꯣ, ꯑꯣ, ꯑꯣ꯫ ꯑꯁꯤꯗ ꯎꯠꯂꯣꯏ ꯍꯧꯖꯤꯛ ꯃꯣꯏ ꯍꯧꯖꯤꯛꯀꯤ ꯅꯨꯄꯥꯗꯨꯅ꯫ ꯑꯁꯤꯗ ꯃꯣꯏꯒꯤ ꯁꯒꯣꯜꯗ ꯅꯠꯇꯅꯀꯣ, ꯃꯌꯥꯝ ꯃꯌꯥꯝ ꯂꯩꯔꯤꯌꯦ꯫ ꯌꯦꯠꯊꯦꯕ, ꯔꯦꯕꯤꯠꯀꯨꯝꯕ ꯃꯌꯥꯝ ꯂꯩ, ꯈꯨꯟꯅꯨ꯫ ꯌꯦ, ꯁꯤꯗꯤ ꯐꯖꯩꯍꯦ꯫ ꯑꯗꯒꯤ ꯁꯤꯗ ꯌꯦꯟ꯫ ꯑꯣ, ꯑꯗꯩ ꯁꯤꯗꯤ, ꯁꯤ ꯋꯥꯍꯣꯡꯅꯤ꯫ ꯕ꯭ꯔꯣ, ये पीकॉक है ना? ꯐꯖꯩꯌꯦ꯫ दूसरा है, दूसरा है। ये हेन है, वो जंगली हेन है, जंगली हेन है। अच्छा, जंगली हेन है ये। ꯑꯠꯆꯥ꯫ ꯑꯥꯗ ꯁꯒꯣꯜ ꯋꯥꯏꯁꯟꯈ꯭ꯔꯦ꯫ ꯑꯁꯤꯁꯦ ꯑꯩꯈꯣꯏꯒꯤ ꯐꯣꯇꯣꯅꯦꯕꯀꯣ, ꯁꯒꯣꯜꯒꯤ꯫ ꯁꯨꯃꯥꯏꯅ ꯁꯒꯣꯜꯒꯤ ꯐꯣꯇꯣ ꯃꯌꯥꯝ ꯊꯦꯠꯂꯦ꯫ ꯑꯩꯅꯗꯤ ꯐꯖꯅꯗꯤ ꯎꯠꯇ꯭ꯔꯕ ꯃꯥꯜꯂꯦ꯫ ꯃꯣꯏꯁꯤ ꯎꯕꯥꯛꯅ ꯂꯣꯏꯅ ꯁꯥꯏꯌꯦ, ꯁꯨꯃꯥꯏꯅ ꯁꯒꯣꯜ ꯊꯝꯐꯝꯁꯦ꯫ ꯑꯁꯤ ꯁꯒꯣꯜ ꯊꯝꯐꯝꯒꯤ ꯃꯐꯝꯅꯦ ꯑꯩꯅ ꯆꯪꯉꯛꯏꯁꯦ꯫ ꯁꯒꯣꯜ ꯀꯌꯥꯝ ꯊꯝꯒꯦꯁꯦ ꯑꯩ ꯌꯦꯡꯒꯦꯕ ꯁꯤꯗ꯫ ꯃꯝꯗꯤ ꯃꯝꯃꯦ꯫ ꯕ꯭ꯔꯣ, ये तो बहुत काला है। ꯑꯁꯤꯗ ꯁꯒꯣꯜꯁꯨ ꯂꯩꯔꯦ꯫ ꯑꯗꯣ ꯑꯁꯤꯗꯁꯨ ꯃꯝꯗꯤ ꯌꯥꯝ ꯃꯝꯃꯦ꯫ ꯑꯗꯣ ꯁꯒꯣꯜꯒꯤ ꯃꯃꯤꯡꯁꯨ ꯂꯣꯏꯅ ꯊꯣꯜꯂꯦꯕꯀꯣ꯫ ꯃꯝꯃꯁꯨ ꯑꯩ ꯉꯥꯟꯅꯕ ꯈꯔ ꯁꯦꯝꯃꯒꯦ ꯚꯤꯗꯤꯑꯣ ꯊꯥꯒꯠꯄ ꯀꯥꯟꯗꯗꯤ꯫ ꯁꯤꯗꯤ ꯁꯒꯣꯜ ꯑꯉꯧꯕ ꯂꯩꯔꯦ꯫ ꯑꯁꯤ ꯃꯃꯤꯡꯁꯦ ꯃꯣꯏꯒꯤ ꯔꯁꯤꯌꯥꯟ ꯃꯔꯣꯟꯗ ꯂꯣꯏ ꯊꯣꯜꯂꯦ, ꯃꯣꯏꯒꯤ ꯃꯃꯤꯡꯁꯦ꯫ ꯑꯁꯤꯗꯁꯨ ꯂꯩꯔꯦ꯫ ꯁꯒꯣꯜ ꯁꯨꯃꯥꯏꯅ ꯃꯌꯥꯝ ꯂꯩ ꯁꯒꯣꯜꯁꯦ꯫ ꯁꯤꯗꯒꯤꯅꯦ ꯑꯩꯈꯣꯏꯅ ꯍꯧꯖꯤꯛ ꯊꯧꯗꯣꯏꯁꯦ ꯑꯃ꯫ ꯑꯩꯈꯣꯏꯅ ꯁꯤꯗꯒꯤ ꯁꯒꯣꯜ ꯃꯌꯥꯝꯁꯦ ꯑꯄꯥꯝꯕ ꯑꯃ ꯈꯟꯗꯣꯏꯅꯦꯕꯀꯣ꯫ ꯑꯗꯣ ꯁꯒꯣꯜ ꯑꯉꯧꯕ ꯑꯃꯈꯛꯇꯅꯦꯕ, ꯃꯌꯥꯝꯁꯦ ꯑꯉꯧꯕ ꯑꯉꯧꯕ ꯍꯥꯏꯌꯦꯕ, ꯋꯥꯏꯠ ꯋꯥꯏꯠ ꯍꯥꯏꯅ꯫ ꯑꯗꯣ ꯑꯩꯒꯤꯗꯤ ꯑꯃ ꯈꯔ ꯃꯁꯥ ꯃꯎ ꯐꯕ, ꯃꯈꯣꯡ ꯈꯔ ꯆꯥꯎꯕꯗꯣ, ꯑꯗꯨꯝꯕ ꯑꯣꯏꯅ ꯊꯧꯔꯅꯤ꯫ ꯃꯣꯏꯁꯤꯗ ꯑꯄꯥꯝꯕ ꯈꯜꯂꯣꯅ ꯍꯥꯏꯌꯦꯕꯀꯣ꯫ ꯁꯤ ꯑꯉꯧꯕꯗꯤ ꯑꯁꯤ ꯂꯩꯔꯦ꯫ ꯁꯤꯁꯤꯅꯦ ꯃꯌꯥꯝꯅ ꯌꯥꯝ ꯄꯥꯝꯅ ꯈꯟꯅꯩꯁꯦ ꯁꯤꯁꯦ꯫ ꯑꯗꯣ ꯑꯩꯗꯤ ꯑꯇꯩꯗꯤ ꯑꯃꯨꯕ ꯃꯆꯨ ꯉꯥꯛꯇꯅꯦꯕ꯫ ꯑꯩꯗꯤ ꯑꯃ ꯍꯦꯛ ꯈꯟꯖꯜꯂꯅꯤ꯫ ꯑꯁꯣꯝꯒꯤ ꯁꯥꯏꯗꯇꯁꯨ ꯑꯃꯨꯛ ꯂꯩꯌꯦꯕꯀꯣ, ꯑꯗꯨꯒ ꯑꯁꯣꯝꯒꯤ ꯁꯥꯏꯗꯇꯁꯨ ꯑꯃꯨꯛ ꯁꯒꯣꯜ ꯃꯌꯥꯝ ꯊꯝꯃꯦ꯫ ꯑꯁꯤꯒꯤ ꯁꯥꯏꯗꯁꯤꯁꯨ ꯑꯃꯨꯛ꯫ ꯑꯁꯤꯁꯦ ꯃꯣꯏꯒꯤ ꯁꯒꯣꯜꯈꯩꯅ ꯆꯥꯅꯕꯁꯤꯡꯅꯦ ꯃꯣꯏꯁꯦ꯫ ꯃꯅꯝ ꯑꯃ ꯅꯝꯃꯦ ꯁꯒꯣꯜꯁꯤꯒꯤ ꯃꯐꯝꯁꯦ꯫ ꯑꯗꯣ ꯁꯒꯣꯜ ꯑꯉꯧꯕ ꯑꯃꯁꯨ ꯂꯩꯔꯤ꯫ ꯑꯗꯣ ꯈ꯭ꯋꯥꯏ ꯐꯖꯕꯗꯤ ꯉꯁꯥꯏꯗꯨꯅ ꯐꯖꯩ꯫ ꯑꯇꯩꯗꯤ ꯑꯃꯨꯕꯅ ꯑꯌꯥꯝꯕꯅꯦ ꯃꯣꯏꯁꯦ꯫ ꯁꯤꯁꯤꯅ ꯁꯥꯏꯠ ꯑꯃꯅꯦꯕ ꯑꯃꯨꯛ꯫ ꯁꯤꯗ ꯀꯩꯝ ꯂꯩꯇ꯭ꯔꯦ꯫ ꯁꯤꯗ ꯃꯣꯏꯒꯤ ꯁꯒꯣꯜꯒꯤ ꯁꯥꯕꯟꯗꯣ, ꯇꯣꯡꯅꯅꯕ ꯁꯤꯠꯇꯣ꯫ ꯑꯁꯤꯗꯤ ꯆꯥꯎꯋꯤꯍꯦ, ꯁꯤꯗꯤ꯫ ꯑꯁ꯫ ꯑꯣ꯫ ꯑꯁꯤꯗꯤ ꯊꯤ ꯆꯥꯎꯋꯤ, ꯑꯁꯤ ꯁꯒꯣꯜꯁꯤꯗꯤ꯫ ꯑꯁꯤ ꯑꯣꯏꯅ ꯊꯧꯔꯒꯦ꯫ ꯑꯁꯤ ꯌꯥꯝ ꯆꯥꯎꯋꯦ, ꯁꯤꯗꯤ ꯅꯥꯜꯂꯦ꯫ ꯁꯤꯒꯤ ꯁꯒꯣꯜꯁꯤꯅ ꯏꯃꯥꯟꯅꯕꯅꯦꯕ, ꯑꯩꯒꯤꯁꯤꯅ ꯍꯦꯟꯅ ꯆꯥꯎꯋꯦ꯫ ꯃꯌꯥꯝ, ꯑꯩ ꯁꯤ ꯁꯒꯣꯜꯁꯦ ꯑꯩꯅ ꯊꯧꯗꯣꯏꯁꯦ꯫ ꯑꯩꯅ ꯇꯣꯡꯉꯤꯕ ꯁꯒꯣꯜꯁꯦ ꯑꯁꯤ ꯂꯩꯔꯦ꯫ ꯁꯤ, ꯑꯗꯨꯒ ꯁꯤꯁꯤꯅ ꯃꯥꯅ ꯄꯨꯕꯤꯔꯤꯅꯤ ꯃꯃꯥꯡꯗ꯫ ꯑꯗꯨꯒ ꯑꯩꯒ ꯄꯨꯁꯄꯦꯟꯗ꯭ꯔꯒ ꯃꯣꯏꯁꯤꯒꯤ ꯁꯥꯕꯜꯁꯦ ꯄꯨꯁꯄꯦꯟꯗ꯭ꯔ ꯀꯟꯅ ꯀꯟꯅ ꯄꯥꯏꯔꯤꯁꯦ꯫ ꯃꯃꯥꯡꯗꯁꯨ ꯃꯤ ꯑꯉꯥꯡ ꯃꯆꯥꯈꯩ ꯂꯥꯛꯑꯦ꯫ ꯑꯁꯤ ꯋꯦꯗꯔꯁꯦ ꯁꯒꯣꯜ ꯊꯧꯕ ꯌꯥꯔꯣꯏ ꯍꯥꯏꯌꯦꯕ꯫ ꯋꯦꯗꯔꯁꯤ ꯌꯦꯡꯉꯨꯅꯦ, ꯌꯥꯝꯅ ꯃꯝꯃꯦꯕ꯫ Привет, мальчики. Привет. Привет. Photo ꯀꯥꯞꯆ ꯂꯩꯖꯩ ꯑꯩꯈꯣꯏꯗ꯫ ꯃꯣꯏꯅ ꯀꯥꯏ ꯊꯧꯗꯣꯏꯁꯦ ꯀꯥꯏꯐꯥꯎꯅꯣ ꯈꯪꯗꯦ꯫ ꯀꯦꯟꯗꯤ, ꯀꯦꯟꯗꯤ ꯂꯥꯛꯑꯦ, ꯀꯦꯟꯗꯤ꯫ ꯃꯈꯥꯗ ꯂꯥꯛꯏꯕꯒꯤꯁꯤꯅ ꯃꯣꯏ ꯀꯤ ꯈꯪꯕ꯫ ꯑꯗꯣ ꯑꯩꯅ ꯍꯥꯟꯅꯗꯤ ꯁꯤꯒ ꯊꯧꯔꯦꯕꯀꯣ꯫ ꯑꯩ ꯈꯔ ꯈꯔꯗꯤ ꯑꯗꯨꯝ ꯈꯔ ꯈꯔꯗꯤ ꯍꯩꯌꯦꯕ, ꯅꯤꯌꯣꯝꯗꯤ ꯈꯪꯉꯦꯕ꯫ ꯑꯩꯅ ꯄꯥꯝꯖꯕꯅ ꯃꯣꯏꯒꯤ ꯃꯤ ꯑꯃꯅꯒ ꯄꯨꯔꯒ ꯑꯩꯈꯣꯏ ꯄꯨꯂꯞꯀ ꯆꯠꯄꯗꯣ ꯑꯗꯨꯝꯕꯅꯦꯕ꯫ ꯑꯗꯣ ꯌꯥꯔꯔꯣꯏ ꯍꯥꯏ꯫ ꯑꯁꯤ ꯖꯪꯒꯜꯒꯤ ꯑꯦꯔꯤꯌꯥ ꯇꯥꯏꯞꯇ ꯂꯣꯏꯅ ꯂꯩꯔꯦ ꯁꯤꯁꯦ꯫ ꯑꯩꯒꯤꯁꯤꯅ ꯁꯒꯣꯜ ꯑꯃꯨꯕꯤ, ꯃꯥꯏꯁꯤꯅ ꯁꯒꯣꯜ ꯑꯉꯧꯕ꯫ ꯑꯗꯣ ꯆꯥꯎꯕꯗꯤ ꯑꯩꯅ ꯇꯣꯡꯉꯤꯕ ꯁꯒꯣꯜꯁꯤꯅ ꯍꯦꯜꯂꯦ꯫ ꯁꯤ ꯃꯇꯨꯒꯁꯦ ꯁꯨꯃꯥꯏꯅ ꯄꯥꯏꯌꯣ ꯑꯩ ꯈꯨꯠꯇ꯫ ꯈꯣꯡꯉꯦ꯫ ꯁꯤ ꯊꯤ ꯋꯥꯡꯉꯦꯕ ꯁꯤ ꯁꯒꯣꯜꯁꯤꯗꯤ꯫ ꯁꯤꯗꯤ ꯑꯩꯈꯣꯏꯒꯤ ꯔꯦꯁꯇꯒ ꯇꯧꯕ ꯁꯒꯣꯜꯗꯣ ꯃꯥꯜꯂꯦꯕ, ꯄꯣꯂꯣꯒ ꯁꯥꯟꯅꯕꯒꯤ꯫ ꯑꯗꯣ ꯑꯁꯨꯝꯕ ꯃꯐꯝꯁꯤꯗ ꯁꯒꯣꯜꯗꯤ ꯑꯝꯇ ꯊꯝꯗ꯭ꯔꯦ꯫ ꯃꯣꯏꯗꯣ ꯁꯒꯣꯜꯗꯣ ꯃꯅꯨꯡꯗ ꯑꯣꯏꯅ ꯊꯝꯃꯦꯕ꯫ ꯃꯔꯝꯗꯤ ꯍꯧꯖꯤꯛꯁꯦ ꯏꯪꯕꯅꯤꯅ, ꯍꯥꯟꯅꯗꯤ ꯁꯝꯃꯔꯗꯗꯤ ꯁꯨꯝꯕꯗ ꯊꯝꯃꯦꯅ ꯍꯥꯏꯌꯦꯕ꯫ ꯏꯪꯕꯅꯤꯅ ꯑꯁꯤꯗ ꯑꯣꯏꯅ ꯊꯝꯗ꯭ꯔꯕ, ꯃꯅꯨꯡꯗ ꯑꯣꯏꯅ ꯊꯝꯃꯦ꯫ ꯃꯥꯒꯤꯅ ꯑꯁꯤꯃ ꯄꯥꯏꯈ꯭ꯔꯦ꯫ ꯑꯩꯈꯣꯏꯒꯤꯁꯦ ꯁꯦꯀꯦꯟ ꯁ꯭ꯇꯦꯖꯀꯤꯅꯦ ꯃꯣꯏꯁꯦ꯫ ꯑꯍꯥꯟꯕ ꯕꯤꯒꯤꯅꯔꯁꯦ, ꯕꯤꯒꯤꯅꯔꯒꯤꯗꯤ ꯁꯤ ꯃꯐꯝꯁꯦ ꯅꯠꯇꯦꯕꯀꯣ꯫ ꯕꯤꯒꯤꯅꯔꯒꯤꯗꯤ ꯑꯁꯣꯝꯗ ꯂꯩ꯫ ꯑꯩꯈꯣꯏ ꯁꯨꯃꯥꯏꯅ ꯄꯨꯕꯤꯕꯁꯤꯅ ꯁꯦꯀꯦꯟ ꯁ꯭ꯇꯦꯖꯅꯦꯕ꯫ ꯊꯥꯔꯠ ꯁ꯭ꯇꯦꯖꯇꯗꯤ ꯃꯣꯏ ꯇꯧꯗꯣꯏꯁꯦ ꯏꯁꯥ ꯏꯁꯥꯅ ꯊꯧꯖꯕꯤꯗꯣ ꯑꯗꯨꯝꯕꯅꯦꯕ꯫ ꯐꯥꯔꯁꯀꯤꯗꯤ ꯑꯩ ꯎꯠꯆꯔꯛꯀꯦ꯫ ꯁꯤꯒꯤ ꯃꯈꯥ ꯇꯥꯕꯗ ꯑꯃ ꯂꯝꯍꯥꯡ ꯑꯃ ꯂꯩꯌꯦꯕ, ꯑꯗꯨꯗ ꯑꯣꯏꯅ ꯇꯧꯗꯣꯏꯕ꯫ तुम्हारे साम्राज्य में कैसा चल रहा है? तो महाराज कैसे हैं? उनको हमारी तरफ से संदेशा देना। ꯕꯤꯜꯀꯨꯜ꯫ ꯑꯩꯈꯣꯏꯒꯤ ꯄꯣꯠ ꯅꯤꯡꯊꯧꯒꯤꯗ ꯍꯥꯏꯕꯗꯣ꯫ और हमने उनकी खैरियत पूछी है। महाराजा पुष्पेंद्र चौधरी की तरफ से उनको संदेशा भेजना। ꯃꯍꯥꯔꯥꯖꯥ ꯄꯨꯁꯄꯦꯟꯗ꯭ꯔ ꯆꯧꯙꯔꯤ, ꯑꯩꯈꯣꯏꯒꯤ ꯅꯤꯡꯊꯧꯒꯤ ꯇꯥꯏꯞꯇ ꯋꯥ ꯉꯥꯡꯅꯕꯗꯣ ꯑꯃꯃꯝ ꯇꯣꯡꯉꯒ, ꯊꯥꯏꯅꯒꯤ ꯅꯤꯡꯊꯧꯒꯤ ꯇꯥꯏꯞꯇ꯫ ꯌꯦꯡꯉꯣꯅ, ꯑꯁꯤꯒꯤ ꯈꯨꯋꯥꯡꯁꯦ, ꯑꯁꯤꯗ ꯃꯥ ꯀꯨꯝꯊꯗꯣꯏꯅꯦꯕ, ꯑꯩꯁꯨ ꯁꯤꯗ ꯀꯨꯝꯊꯗꯣꯏꯅꯦ꯫ ꯑꯁꯤꯒꯤ ꯃꯐꯝꯁꯦ, ꯑꯁꯤꯗ ꯂꯩꯕꯥꯛ ꯂꯩꯔꯤꯁꯦꯀꯣ, ꯁꯤꯗꯗꯤ ꯎꯟ ꯂꯣꯏ ꯇꯥꯗ꯭ꯔꯥ? ꯑꯁꯤꯗꯗꯤ ꯎꯟ ꯇꯥꯏꯌꯦꯕ꯫ ꯑꯗꯣ ꯁꯤꯗꯤ ꯎꯟ ꯇꯥꯍꯟꯗ꯭ꯔꯤꯁꯦ ꯃꯣꯏꯅ ꯁꯤꯗꯤ ꯑꯩꯈꯣꯏ ꯐꯥꯔꯁ ꯕꯤꯒꯤꯅꯔꯒꯤꯅꯦꯕ, ꯑꯍꯥꯟꯕ ꯍꯧꯔꯛꯄꯗꯣ꯫ ꯁꯤꯗ ꯃꯣꯏ ꯔꯥꯎꯟ ꯔꯥꯎꯟ ꯄꯨꯕꯤꯕꯗꯣ ꯑꯗꯨꯝꯕꯩꯅꯦꯕ ꯑꯁꯤꯁꯦ꯫ ꯑꯗꯣ ꯎꯟ ꯐꯅ ꯇꯥꯔꯁꯨ ꯃꯣꯏ ꯐꯖ ꯁꯦꯡꯗꯣꯛꯄ ꯃꯥꯜꯂꯦ ꯃꯣꯏꯁꯦ꯫ ꯂꯩꯕꯥꯛꯁꯦ ꯑꯩꯈꯣꯏ ꯇꯧꯔꯤꯔꯥ ꯀꯩꯗꯧꯔꯤꯅꯣ ꯈꯪꯗꯦ, ꯃꯦꯆꯤꯟꯅ ꯊꯥꯗꯔꯤꯔꯥꯁꯨ ꯈꯪꯗ꯭ꯔꯤ꯫ ꯁꯤꯁꯦ ꯖꯒꯥꯗꯤ ꯌꯥꯝ ꯆꯥꯎꯔꯦ ꯁꯤꯁꯦ꯫ ꯑꯗꯨꯒ ꯃꯤ ꯑꯃꯗꯀꯣ, ꯁꯨꯃꯥꯏꯅ ꯄꯨꯡꯒꯤ ꯂꯩꯌꯦꯕꯀꯣ, ꯄꯨꯡꯗ ꯄꯩꯁꯥ, ꯑꯗꯒꯤ ꯃꯤꯅꯤꯠꯇ ꯄꯩꯁꯥ꯫ ꯑꯩꯈꯣꯏꯅ ꯇꯧꯔꯤꯁꯦ ꯃꯤꯅꯤꯠꯅꯦꯕꯀꯣ꯫ ꯑꯩꯅ ꯄꯥꯝꯖꯕꯗꯨꯗꯤ ꯑꯗꯨꯗꯤ ꯐꯪꯗ꯭ꯔꯦꯕ꯫ ꯑꯗꯣ ꯕ꯭ꯂꯣꯛꯄꯨꯗꯤ ꯑꯗꯨꯝ ꯁꯦꯝꯃꯦꯕ꯫ ꯑꯗꯣ ꯂꯨꯄꯥ ꯀꯩꯅꯣ, 150, 200ꯅꯦ ꯁꯨꯃꯥꯏꯅ ꯂꯧꯔꯤꯁꯦ ꯃꯣꯏꯅ ꯃꯤ ꯑꯃꯃꯝꯗ꯫ ꯃꯤ ꯃꯉꯥ ꯑꯣꯏꯇꯥꯔꯗꯤ ꯂꯨꯄꯥ 1000ꯗꯤ ꯍꯦꯜꯂꯅꯤ꯫ ꯃꯤ ꯑꯃꯗ ꯑꯩ ꯏꯇꯣꯝꯗ ꯂꯨꯄꯥ 100, 150 ꯍꯥꯏꯅ ꯉꯥꯡꯅꯔꯒꯁꯨ ꯇꯥꯏ ꯃꯣꯏꯁꯦ꯫ ꯑꯗꯣ ꯁꯒꯣꯜꯒꯤꯁꯨ ꯃꯈꯥ ꯄꯣꯜꯂꯦ꯫ ꯁꯒꯣꯜ ꯑꯆꯧꯕ ꯑꯩꯈꯣꯏꯒꯤ ꯈꯔ ꯃꯇꯤꯛ ꯃꯒꯨꯟ ꯂꯩꯕ ꯁꯒꯣꯜ ꯑꯣꯏꯇꯥꯔꯗꯤ ꯄꯩꯁꯥ ꯍꯦꯟꯅꯁꯨ ꯑꯗꯨꯝ ꯂꯧꯅꯕ ꯃꯥꯜꯂꯦ, ꯔꯦꯁꯀꯨꯝꯕ ꯑꯗꯩ ꯄꯣꯂꯣ ꯁꯥꯟꯅꯕ ꯑꯆꯧ ꯑꯆꯧꯕ ꯂꯩꯕ ꯑꯣꯏꯇꯥꯔꯗꯤ꯫ ꯑꯗꯣ ꯑꯩꯈꯣꯏꯅ ꯇꯣꯡꯉꯤꯕ ꯁꯒꯣꯜꯁꯨ ꯑꯩꯒꯤꯗꯨꯗꯤ ꯆꯥꯎꯋꯦꯕ, ꯑꯃ ꯑꯉꯧꯕꯗꯨꯗꯒꯤ ꯍꯦꯟꯅ꯫ ꯑꯗꯣ ꯂꯨꯄꯥ 150 ꯑꯗꯨꯃꯥꯏꯅ ꯂꯧꯗꯧ ꯃꯥꯜꯂꯦ꯫ ꯃꯣꯏꯅ ꯍꯣꯔꯦꯟ ꯍꯥꯏꯅꯁꯤꯅ ꯍꯥꯏ ꯄꯩꯁꯥꯒꯤꯗꯣ꯫ ꯃꯣꯏ ꯌꯥꯝ ꯐꯩꯌꯦ ꯁꯤ ꯃꯐꯝꯁꯦ꯫ ꯑꯗꯨꯒ ꯔꯦꯁꯇꯨꯔꯦꯟꯁꯨ ꯂꯩ ꯁꯤ ꯅꯥꯀꯟꯗ ꯁꯤꯗ꯫ ꯑꯗꯣ ꯑꯆꯥꯄꯣꯠ ꯑꯃꯨꯛ ꯆꯥꯔꯨꯒꯦ, ꯆꯥꯛ ꯂꯥꯝꯃꯦ꯫ ꯑꯁꯤꯗ ꯃꯣꯏ ꯄ꯭ꯔꯇꯤꯛꯀ ꯀꯦꯟꯗꯤꯒ ꯂꯥꯛꯑꯦ꯫ ꯇꯣ ꯂꯩꯆꯤꯟꯁꯨ ꯐꯠ ꯊꯥꯔꯦ꯫ ꯑꯣ ꯃꯦꯟ, ꯆꯥꯎꯋꯦ ꯁꯒꯣꯜꯁꯦ꯫ ꯑꯁꯤꯁꯤꯅ ꯔꯦꯁꯇꯨꯔꯦꯟꯅꯦꯕꯀꯣ꯫ ꯑꯩꯈꯣꯏꯗꯣ ꯁꯒꯣꯜ ꯊꯧꯔꯨꯕꯒꯤ ꯋꯥꯔꯦꯕ, ꯏꯃꯥꯟꯅꯕ ꯃꯌꯥꯝ ꯑꯗꯩ ꯀꯩꯝꯁꯨ ꯆꯥꯔꯛꯇ꯭ꯔꯤꯕꯀꯣ꯫ ꯑꯗꯣ ꯑꯁꯤꯗ ꯑꯆꯥꯄꯣꯠꯇ ꯔꯦꯁꯇꯨꯔꯦꯟꯗ ꯀꯩ ꯀꯩꯅꯣ ꯈꯔ ꯈꯔ ꯆꯥꯁꯦꯅ ꯇꯧꯕ꯫ ꯅꯥꯜꯂꯤ ꯁꯤꯗꯤ꯫ ꯑꯠꯆꯥ ꯌꯥꯔ, ꯅꯥꯜꯂꯤ꯫ Здравствуйте, здравствуйте. ꯑꯩꯈꯣꯏꯁꯦ ꯁꯤꯗ ꯑꯆꯥꯄꯣꯠ ꯀꯩꯀꯥ ꯈꯔ ꯆꯥꯔꯅꯤ꯫ ꯑꯁꯤꯗ ꯂꯩꯔꯦ ꯃꯣꯏꯒꯤ ꯕꯥꯔ, ꯗ꯭ꯔꯤꯡꯛꯁꯁꯨ ꯂꯣꯏꯅ ꯂꯩꯔꯦ ꯁꯤꯁꯦ꯫ ꯑꯩꯈꯣꯏꯅ ꯁꯤꯒꯤ ꯔꯦꯁꯇꯨꯔꯥꯟꯗ ꯆꯪꯉꯛꯄ ꯀꯥꯟꯗꯀꯣ, ꯃꯣꯏꯅ welcome ꯐꯖꯅ ꯇꯧꯕꯤꯌꯦꯕ꯫ ꯑꯗꯣ ꯀꯩꯅꯣ ꯍꯥꯏꯔꯀꯥꯟꯗ, ꯑꯁꯤ ꯉꯁꯥꯏ ꯂꯩꯔꯤꯕ ꯃꯣꯏꯒꯤ ꯑꯍꯟꯗꯣ, ꯏꯕꯣꯛ ꯏꯃꯥꯕꯣꯛꯀꯤ ꯕꯦꯁꯇꯣ, ꯑꯩꯈꯣꯏꯒꯤ ꯅꯍꯥꯟꯋꯥꯏ ꯃꯥꯁꯦ ꯅꯥꯔꯀꯥꯟꯗ ꯑꯩꯈꯣꯏꯅ ꯍꯣꯁꯄꯤꯇꯥꯜꯗ ꯃꯇꯦꯡ ꯄꯥꯡꯕꯤꯕ ꯅꯨꯄꯤꯅꯦꯕ꯫ ꯑꯗꯣ ꯃꯥꯒꯤ ꯔꯦꯁꯇꯨꯔꯥꯟꯅꯦꯒ ꯍꯥꯏꯔꯛꯑꯦꯕ꯫ ꯑꯗꯨꯅ ꯃꯣꯏ ꯐꯖꯅ welcome ꯇꯧꯕꯤ꯫ ꯑꯗꯣ ꯑꯩꯈꯣꯏꯁꯦ ꯏꯪꯕ꯭ꯔꯥ ꯍꯪꯉꯦ, ꯏꯪꯅꯦꯒ ꯍꯥꯏꯔꯦ꯫ ꯁꯤꯗ ꯃꯩꯒ ꯊꯥꯒꯠꯄꯤꯗꯧꯔꯦ꯫ ꯁꯤꯗ ꯅꯥꯟꯅ ꯃꯣꯏ ꯌꯥꯝ ꯊꯤ ꯋꯦꯜꯀꯝꯗꯤ ꯐꯖꯔꯦ꯫ ꯑꯗꯨꯒ ꯑꯩꯈꯣꯏꯒꯤ ꯇꯦꯕꯜꯅꯦ, ꯑꯩꯈꯣꯏ ꯇꯔꯨꯛ꯫ ꯃꯣꯏꯅ ꯑꯁꯤꯗ ꯐꯝꯃꯣ ꯀꯥꯏꯅ ꯐꯖꯅ ꯇꯧꯕꯤꯔꯦ ꯃꯣꯏꯅ꯫ ꯑꯩꯈꯣꯏꯁꯦ ꯃꯣꯏꯅ ꯐꯣꯔꯦꯅꯔꯅꯁꯨ ꯈꯪꯕ, ꯑꯗꯨꯒ ꯑꯩꯈꯣꯏꯅ ꯅꯍꯥꯟꯋꯥꯏ ꯃꯇꯦꯡ ꯄꯥꯡꯕꯤꯈꯤꯕꯁꯨ ꯂꯩꯕꯗꯣ, ꯑꯗꯨꯒꯤ ꯅꯨꯡꯁꯤꯗꯅ ꯃꯣꯏꯅ ꯃꯌꯥꯝ ꯇꯧꯔꯦ꯫ ꯑꯗꯣ ꯃꯥꯒꯤ ꯔꯦꯁꯇꯨꯔꯦꯟ ꯌꯥꯝ ꯆꯥꯎꯋꯦ ꯁꯤꯁꯦ꯫ ꯑꯩꯒꯤ ꯏꯃꯥꯟꯅꯕꯅ ꯃꯣꯏꯁꯤꯗ DJꯁꯨ ꯇꯧ ꯂꯩꯌꯦꯕꯀꯣ, ꯏꯃꯥꯟꯅꯕ ꯄꯥꯏꯕ꯫ ꯀꯦꯟꯗꯤ, hit on Manipuri song, yeah. ꯅꯨꯡꯁꯤꯕꯤꯅ ꯁꯨꯝ ꯂꯥꯡꯒꯤꯅꯤ, ꯁꯤ ꯗꯤꯕ꯭ꯌꯥꯕꯤ ꯃꯥꯏ꯫ ꯁꯦꯁ꯫ ꯑꯣꯏ꯫ ꯃꯣꯏ ꯑꯁꯤꯗ ꯂꯥꯛꯏꯕ ꯔꯁꯤꯌꯟꯁꯤꯡꯁꯦ ꯑꯩꯈꯣꯏꯒꯤ ꯃꯣꯏꯒꯤ ꯂꯨꯍꯣꯡꯕ ꯂꯩ ꯃꯥꯜꯂꯦ, ꯃꯣꯏꯁꯦ ꯐꯣꯇꯣ ꯁꯨꯠ ꯀꯌꯥꯝ ꯂꯧꯅꯩꯌꯦꯕ ꯃꯣꯏꯁꯦ꯫ ꯃꯣꯏꯁꯦ ꯂꯨꯍꯣꯡꯕꯅꯦ, ꯑꯥꯗ ꯐꯝꯃꯤꯟꯅꯩꯁꯦ, ꯃꯥꯏ ꯅꯨꯄꯥꯒ ꯅꯨꯄꯤꯒ ꯑꯥꯗ ꯐꯣꯇꯣ ꯁꯨꯠ ꯇꯧꯔꯤꯁꯦ꯫ ꯃꯌꯥꯝ, ꯑꯩꯅ ꯁꯨꯃꯥꯏꯅ ꯉꯁꯤ ꯍꯣꯔꯁ ꯔꯥꯏꯗꯤꯡꯒꯤ ꯕ꯭ꯂꯣꯒ ꯎꯠꯆꯔꯤꯁꯦ, ꯑꯩꯅ ꯁꯨꯝ ꯑꯩꯒꯤ ꯑꯅꯛꯄꯗ ꯁꯤꯇꯤꯗ ꯂꯩꯕꯗꯣ ꯁꯨꯃꯥꯏ ꯁꯨꯃꯥꯏꯅ ꯇꯧꯏꯀꯣ ꯃꯣꯏꯒꯤ ꯂꯝꯁꯦꯅ ꯑꯩ ꯈꯔ ꯎꯠꯆꯕꯅꯦ꯫ ꯑꯗꯨꯗ ꯑꯩ ꯉꯁꯤꯒꯤꯗꯤ ꯕ꯭ꯂꯣꯒꯁꯦ ꯁ꯭ꯋꯥꯏꯗ ꯂꯣꯏꯁꯤꯟꯖꯔꯒꯦ꯫ ꯑꯗꯣ ꯁꯒꯣꯜ ꯊꯧꯕꯁꯨ ꯅꯨꯡꯉꯥꯏ, ꯄꯩꯁꯥꯁꯨ ꯍꯣꯡꯉꯦ, ꯑꯗꯣ ꯆꯥꯕ ꯊꯛꯄꯁꯨ ꯌꯥꯝ ꯐꯖꯩ꯫ ꯑꯗꯣ ꯉꯁꯥꯏꯒꯤ ꯔꯦꯁꯇꯨꯔꯥꯟꯗ ꯂꯩꯔꯤꯕ ꯃꯤꯈꯩꯗꯣ ꯑꯩꯈꯣꯏ ꯈꯪꯅꯕ ꯑꯣꯏꯔꯝꯃꯦꯕꯀꯣ꯫ ꯑꯗꯨꯅ ꯃꯣꯏꯅꯁꯨ ꯃꯌꯥꯝ ꯑꯣꯐꯔ, ꯒꯤꯐ, подарок, ꯃꯣꯏ ꯃꯔꯣꯟꯗ подарок ꯍꯥꯏꯌꯦꯕ ꯒꯤꯐꯁꯦ, ꯃꯌꯥꯝꯁꯨ ꯇꯧꯕꯤꯔꯦ꯫ ꯑꯗꯣ ꯑꯩ ꯕ꯭ꯂꯣꯒꯁꯦ ꯁ꯭ꯋꯥꯏꯗ ꯂꯣꯏꯁꯤꯟꯖꯔꯒꯦ꯫ ꯏꯪꯁꯨ ꯏꯪꯁꯜꯂꯦ, ꯅꯨꯃꯤꯗꯥꯡ ꯑꯣꯏꯔꯛꯄꯅꯤꯅꯀꯣ꯫ ꯑꯩꯈꯣꯏ ꯔꯨꯝꯗ ꯍꯜꯂꯒꯦ꯫ ꯑꯗꯣ ꯃꯊꯪꯒꯤ ꯕ꯭ꯂꯣꯒꯇ ꯑꯃꯨꯛ ꯊꯦꯡꯅꯔꯁꯦ꯫ ꯃꯊꯪꯒꯤ ꯕ꯭ꯂꯣꯒꯇ ꯑꯩ ꯅꯨꯡꯉꯥꯏꯅꯕ ꯍꯣꯠꯅꯒꯦ꯫ ꯉꯁꯤꯒꯤꯗꯤ ꯂꯥꯞꯅꯔꯁꯦ ꯃꯌꯥꯝ꯫ ꯑꯗꯨꯒ ꯌꯥꯏꯐꯔꯦ ꯀꯪꯂꯩꯄꯥꯛꯅ꯫ ꯑꯗꯣ ꯑꯩꯈꯣꯏ ꯃꯅꯤꯄꯨꯔ ꯏꯔꯥꯡꯕꯨꯗꯤ ꯌꯥꯝ ꯇꯧꯔꯤ, ꯑꯗꯣ ꯏꯔꯥꯡ ꯐꯕꯁꯨ ꯑꯣꯏꯔꯁꯅꯨ, ꯑꯩꯈꯣꯏꯅ ꯃꯥꯏ ꯄꯥꯛꯄ ꯑꯣꯏꯔꯁꯅꯨ꯫ ꯂꯥꯞꯅꯔꯁꯦ ꯉꯁꯤꯒꯤꯗꯤ ꯃꯌꯥꯝ꯫ До свидания, ꯌꯥꯏꯐꯔꯦ꯫ ꯕꯥꯏ ꯕꯥꯏ꯫